ꯍꯜꯂꯣ, ꯅꯨꯡꯁꯤꯔꯕ ꯃꯔꯨꯞꯂꯣꯏꯁꯤꯡ, ꯉꯁꯤꯗꯤ ꯑꯩꯒꯤ ꯌꯨꯝ ꯒꯥꯔꯗꯦꯟꯒꯤ ꯁꯛꯇꯝꯁꯦ ꯎꯠꯆꯔꯛꯀꯦ꯫ ꯑꯗꯣ ꯚꯤꯗꯤꯑꯣꯗꯤ ꯌꯥꯝꯅ ꯅꯝꯃꯦ, ꯑꯗꯨꯒ ꯏꯗꯤꯠ ꯃꯊꯪ ꯃꯊꯪ ꯇꯧꯒꯗꯕꯗ ꯉꯥꯏꯔꯦ꯫ ꯑꯩ ꯉꯝꯃꯤꯉꯩ ꯑꯩ ꯏꯗꯤꯠ ꯇꯧꯔꯒ ꯊꯨꯅ ꯊꯨꯅ ꯊꯥꯒꯠꯆꯔꯛꯅꯕ ꯍꯣꯠꯅꯖꯔꯛꯀꯦ꯫ ꯑꯗꯨ ꯌꯦꯡꯉꯨ ꯇꯨ, ꯑꯍꯥꯟꯕꯗ ꯇꯨ ꯁꯤꯁꯦ, ꯀ꯭ꯔꯥꯎꯟ ꯄ꯭ꯔꯤꯟꯁꯦꯁ ꯃꯥꯔꯒꯔꯤꯇꯥꯁꯦ ꯐꯖꯗ꯭ꯔꯥ? ꯈꯨꯐꯖ ꯑꯃ ꯇꯧꯈꯩ ꯁꯥꯠꯂꯦ ꯍꯧꯖꯤꯛ꯫ ꯃꯊꯪ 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 ꯃꯔꯣꯟ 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 ꯁꯥꯠꯇꯣꯏꯅꯦ ꯁꯤꯒꯤ ꯀꯩꯅꯣꯁꯦ, ꯔꯣꯁꯁꯦ, ꯍꯌꯦꯡ ꯑꯣꯇꯝ ꯐꯥꯎꯕ꯫ ꯃꯁꯛꯁꯨ ꯐꯖꯩ, ꯑꯗꯨꯒ ꯁꯥꯠꯄꯁꯨ ꯌꯥꯝ ꯀꯜꯂꯦ ꯍꯥꯏꯇꯥꯔꯦꯀꯣ꯫ ꯃꯆꯨꯁꯤꯅꯀꯣ ꯑꯦꯄ꯭ꯔꯤꯀꯣꯠ ꯃꯆꯨꯗ, ꯑꯦꯄ꯭ꯔꯤꯀꯣꯠ ꯃꯆꯨ ꯑꯌꯥꯛꯄ ꯅꯠꯇꯕ, ꯈꯔ ꯂꯥꯏꯠ ꯑꯣꯏꯕ ꯑꯦꯄ꯭ꯔꯤꯀꯣꯠ ꯃꯆꯨꯗꯨꯅꯦ꯫ ꯑꯗꯨꯒ ꯌꯦꯡꯉꯨ ꯇꯨ, ꯁꯤꯒꯤ ꯑꯃ ꯃꯅꯥꯁꯤꯡꯁꯦ ꯃꯔꯣꯟ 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 ꯂꯣꯟꯁꯤꯟꯅꯔꯒ ꯌꯥꯝ ꯐꯖꯖꯥꯠꯅꯤ ꯃꯁꯛꯁꯤ ꯌꯦꯡꯕꯗ꯫ ꯆꯣꯟꯊ ꯆꯣꯟꯊꯅ ꯃꯉꯛ ꯊꯦꯛꯊ ꯊꯦꯛꯊꯗꯅ ꯃꯥ ꯁꯥꯠꯂꯤ ꯃꯌꯥꯝꯁꯦ ꯂꯣꯏꯔꯦ꯫ ꯑꯗꯣ ꯃꯌꯥꯝꯅ ꯆꯥꯛꯀꯧꯕꯒꯤ ꯋꯤꯁ ꯇꯧꯕꯤꯔꯛꯄꯗꯣ ꯌꯥꯝ ꯅꯨꯡꯁꯤ꯫ ꯆꯥꯛꯀꯧꯕꯗꯣ ꯍꯟꯗꯛꯇꯤ ꯆꯠꯄ ꯉꯝꯍꯧꯗ꯭ꯔꯦ, ꯑꯗꯣ ꯃꯊꯪꯗ ꯆꯠꯄ ꯉꯝꯕ꯭ꯔꯥ ꯌꯦꯡꯖꯒꯦ꯫ ꯑꯗꯣ ꯃꯌꯥꯝꯁꯨ ꯆꯥꯛꯀꯧꯕ ꯇꯦꯛꯇ ꯀꯥꯏꯗꯅ ꯄꯥꯡꯊꯣꯛꯑꯝꯃꯅꯤ ꯍꯥꯏꯅ ꯈꯟꯖꯩꯀꯣ꯫ ꯑꯗꯒꯤ ꯑꯃꯅ ꯃꯌꯥꯝꯅ ꯌꯥꯝ ꯇꯣꯏꯅ ꯍꯪꯕꯤꯔꯛꯄ ꯀꯣꯏꯁꯟ ꯍꯥꯏꯔꯒꯗꯤ, ꯔꯣꯁꯁꯤꯡꯁꯦ ꯀꯔꯤ ꯀꯔꯤ ꯍꯥꯞꯀꯦꯅ ꯍꯪꯕꯗꯣ ꯑꯩꯉꯣꯟꯗ꯫ ꯑꯗꯨ ꯑꯩꯅ ꯃꯃꯥꯡꯒꯤ ꯆꯍꯤꯒꯤ ꯚꯤꯗꯤꯑꯣꯁꯤꯡꯗꯁꯨ ꯑꯗꯨꯝ ꯍꯥꯏꯈꯤꯕꯗꯨꯅꯤ, ꯑꯗꯨꯝ ꯆꯞ ꯃꯥꯟꯅꯩ꯫ ꯆꯍꯤ ꯈꯨꯗꯤꯡꯒꯤ ꯑꯩꯈꯣꯏ ꯅꯥꯀꯦꯟꯊꯥ ꯃꯇꯝꯁꯤꯗ ꯁꯤꯞ ꯃꯦꯅ꯭ꯌꯣꯔ ꯈꯔ ꯍꯥꯞꯄꯦ, ꯅꯠꯇ꯭ꯔꯒ ꯁꯤꯞ ꯃꯦꯅ꯭ꯌꯣꯔ ꯂꯩꯇ꯭ꯔꯁꯨ ꯑꯩꯈꯣꯏꯒꯤ ꯀꯥꯎ ꯃꯦꯅ꯭ꯌꯣꯔ ꯅꯠꯇ꯭ꯔꯒ ꯆꯤꯀꯟ ꯃꯦꯅ꯭ꯌꯣꯔꯒꯨꯝꯕ ꯑꯃ ꯍꯦꯛꯇ ꯍꯥꯞꯄ ꯌꯥꯏ꯫ ꯑꯗꯨꯒ ꯑꯩꯈꯣꯏꯒꯤ ꯔꯣꯁꯁꯤꯡꯁꯦ ꯗꯣꯔꯃꯦꯟ ꯑꯣꯏꯔꯤꯉꯩ ꯃꯇꯝꯁꯦ, ꯏꯪꯊꯝꯊꯥꯗ ꯁꯥꯠꯇ꯭ꯔꯤꯉꯩ ꯃꯇꯝꯗꯣ, ꯑꯗꯩꯗ ꯑꯗꯨꯋꯥꯏ ꯀꯥꯟꯗ ꯍꯥꯞꯍꯧꯗꯣꯏꯅꯦ꯫ ꯑꯗꯒꯤ ꯃꯇꯝ ꯆꯥꯅ ꯄ꯭ꯔꯨꯟ ꯇꯧꯕꯤꯕ, ꯀꯛꯊꯠꯄꯤꯕ, ꯑꯗꯨ ꯈꯛꯇꯅꯤ꯫ ꯀꯩꯁꯨ ꯌꯥꯝꯅ ꯖꯣꯇꯣꯟ ꯂꯩꯇꯦ ꯍꯥꯏꯇꯥꯔꯦꯀꯣ꯫ ꯑꯗꯣ ꯁꯤꯒꯤ ꯀꯦꯟꯕꯦꯔꯥꯒꯤ ꯋꯦꯗꯔꯁꯤꯒ ꯆꯥꯟꯅꯔꯨꯕꯒꯤꯔ ꯈꯪꯗꯦ, ꯔꯣꯁꯇꯤ ꯃꯔꯥꯡ ꯀꯥꯏꯅ ꯑꯗꯨꯝ ꯁꯥꯠꯅꯩ ꯍꯥꯏꯇꯥꯔꯦ ꯁ꯭ꯋꯥꯏꯗ꯫ ꯑꯩ ꯈꯛꯇꯪꯒꯤ ꯅꯠꯇꯦ, ꯑꯩꯈꯣꯏꯒꯤ ꯂꯩꯀꯥꯏꯗ ꯂꯩꯅꯔꯤꯕ ꯒꯥꯔꯗꯦꯟꯁꯤꯡꯗꯁꯨ ꯑꯗꯨꯝ ꯐꯖ ꯐꯖꯅ ꯂꯣꯏꯅ ꯁꯥꯠꯅꯩ ꯁ꯭ꯋꯥꯏꯁꯤꯗ꯫ ꯑꯗꯒꯤ ꯁꯥꯠꯂꯤꯉꯩ ꯁꯤꯖꯟ ꯃꯇꯝꯁꯦ ꯁꯤꯗꯩꯗ ꯑꯩꯈꯣꯏꯒꯤ ꯑꯅꯤꯔꯛꯀꯨꯝꯕꯀꯣ, ꯑꯍꯥꯟꯕꯗ ꯁ꯭ꯄ꯭ꯔꯤꯡꯗ ꯑꯃ, ꯑꯗꯒꯤ ꯃꯤꯗ ꯁꯝꯃꯔꯗ ꯑꯃ ꯑꯩꯈꯣꯏ ꯂꯤꯀ꯭ꯋꯤꯠ ꯐꯔꯇꯤꯂꯥꯏꯖꯔꯗꯣ ꯏꯁꯤꯡꯗ ꯌꯥꯟꯁꯤꯜꯂꯒ ꯑꯗꯨ ꯈꯔ ꯍꯥꯞꯄꯦ, ꯑꯗꯨꯅ ꯂꯣꯏꯔꯦ꯫ ꯑꯗꯨꯒ ꯏꯁꯤꯡ ꯃꯇꯝ ꯆꯥꯅ ꯆꯥꯏꯕꯤꯕ ꯍꯥꯏꯇꯥꯔꯦꯀꯣ꯫ ꯑꯩꯈꯣꯏ ꯁ꯭ꯄꯦꯁꯦꯜꯂꯤ ꯑꯩꯈꯣꯏꯒꯤ ꯄꯣꯠꯇ ꯍꯧꯕ ꯔꯣꯁꯁꯤꯡꯁꯦ, ꯃꯣꯏꯗꯤ ꯏꯁꯤꯡ ꯑꯁꯨꯛꯀꯤ ꯃꯇꯤꯛ ꯈꯧꯔꯥꯡꯒꯜꯂꯦ ꯍꯥꯏꯇꯥꯔꯦꯀꯣ, ꯇꯦꯛꯊꯒꯜꯂꯦ ꯌꯥꯝꯅ꯫ ꯑꯗꯨꯅ ꯔꯣꯁ ꯄꯣꯠꯇ ꯊꯥꯕꯁꯤꯡꯁꯤꯗꯤ ꯅꯨꯡꯇꯤꯒꯤ ꯏꯁꯤꯡ ꯆꯥꯏꯕ ꯗꯔꯀꯥꯔ ꯂꯩ ꯍꯥꯏꯇꯥꯔꯦ, ꯅꯨꯡꯁꯥ ꯁꯥꯔꯛꯄ ꯃꯇꯝꯗ꯫ ꯑꯗꯨꯅ ꯑꯩꯈꯣꯏ ꯑꯍꯨꯝꯒꯤ ꯃꯅꯨꯡꯗ ꯑꯃ, ꯌꯨꯝꯗ ꯂꯩꯕ ꯑꯃ ꯅꯨꯡꯊꯤꯟꯗꯀꯣ, ꯏꯆꯥꯅꯨꯄꯥ ꯑꯣꯏꯒꯦꯔꯥ, ꯑꯗꯒꯤ ꯃꯄꯥ ꯑꯣꯏꯒꯦꯔꯥ, ꯑꯩ ꯑꯣꯏꯒꯦꯔꯥ, ꯑꯗꯨꯝ ꯄꯣꯠꯇ ꯍꯧꯕ ꯂꯩꯁꯨꯁꯤꯡꯁꯦ ꯑꯗꯨꯝ ꯏꯁꯤꯡ ꯆꯥꯏꯗꯕ ꯁꯨꯛꯌꯥ ꯌꯥꯗꯦ ꯍꯥꯏꯇꯥꯔꯦ꯫ ꯂꯩꯕꯥꯛꯇ ꯊꯥꯕꯁꯤꯡꯗꯨꯕꯨꯗꯤ ꯑꯗꯨꯝ ꯁ꯭ꯄ꯭ꯔꯤꯡꯀ꯭ꯂꯔ ꯍꯥꯞꯄꯅꯤꯅ ꯑꯗꯨꯝ ꯌꯥꯔꯦ, ꯑꯗꯨꯒ ꯄꯣꯠꯀꯤꯗꯤ ꯏꯁꯤꯡ ꯆꯥꯏꯗꯕ ꯁꯨꯛꯌꯥ ꯌꯥꯗꯦ ꯁꯥꯔꯛꯄ ꯃꯇꯝꯁꯦ, ꯐꯖꯅ ꯊꯝꯒꯦ ꯍꯥꯏ ꯇꯥꯔꯗꯤ꯫ ꯑꯗꯒꯤ ꯁꯤꯒꯤ ꯃꯃꯥꯡꯗ ꯍꯧꯔꯤꯕ ꯄꯤꯌꯔ ꯗꯦ ꯔꯣꯖꯥꯟꯁꯦ, ꯁꯤꯁꯦ ꯍꯧꯖꯤꯛ ꯂꯣꯏꯅ ꯁꯥꯠꯂꯦ꯫ ꯁꯤ ꯑꯩꯅ ꯁꯤꯒꯤ ꯚꯤꯗꯤꯑꯣꯁꯦ ꯊꯥꯒꯠꯄ ꯃꯇꯝꯁꯤꯗ, ꯑꯗꯨ ꯚꯤꯗꯤꯑꯣꯁꯤꯒꯤ ꯂꯣꯏꯅ ꯁꯥꯠꯄꯒꯤ ꯚꯤꯗꯤꯑꯣꯁꯨ ꯑꯩ ꯑꯃꯨꯛ ꯊꯥꯒꯠꯆꯔꯛꯀꯦ ꯁꯤꯒꯤ ꯃꯊꯪꯗ ꯑꯊꯨꯕ ꯃꯇꯝꯗ꯫ ꯑꯗꯒꯤ ꯈꯔ ꯇꯣꯏꯅ ꯍꯪꯕ ꯀꯣꯏꯁꯟ ꯑꯃꯅ, "ꯏꯆꯦ ꯀꯗꯥꯏꯗꯅꯣ, ꯀꯗꯥꯏꯗ ꯂꯩꯕꯅꯣ?" ꯍꯥꯏꯕꯗꯣ꯫ ꯑꯩ ꯑꯣꯁꯇ꯭ꯔꯦꯂꯤꯌꯥꯗ ꯂꯩ, ꯀꯦꯟꯕꯦꯔꯥꯗ꯫ ꯑꯗꯒꯤ ꯈꯔ ꯇꯣꯏꯅ ꯍꯪꯉꯛꯄ ꯀꯣꯏꯁꯟ ꯑꯃꯅ, ꯑꯩꯒꯤ ꯂꯩ ꯆꯥꯔꯁꯤꯡꯁꯦ, ꯑꯩꯈꯣꯏꯒꯤ ꯁꯤꯗꯂꯤꯡ ꯑꯃ ꯑꯃꯁꯦ ꯀꯗꯥꯏꯗꯒꯤ ꯂꯩꯒꯦꯅ ꯍꯪꯕꯤꯔꯛꯄꯗꯣ, ꯑꯩ ꯁꯤꯗꯩꯗ ꯀꯦꯟꯕꯦꯔꯥꯒꯤ ꯂꯣꯀꯦꯜ ꯅꯔꯁꯔꯤꯗꯒꯤꯁꯨ ꯂꯩ, ꯕꯅꯤꯡꯁ ꯋꯦꯌꯔꯍꯥꯎꯁꯇꯒꯤꯁꯨ ꯂꯩ, ꯑꯗꯨꯒ ꯋꯦꯒꯅꯔ ꯔꯣꯁ ꯑꯅ ꯑꯐꯥꯎꯕ ꯔꯣꯁ ꯐꯥꯔꯝ ꯂꯩ, ꯃꯣꯏꯒꯤ ꯑꯣꯟꯂꯥꯏꯟ ꯋꯦꯒꯅꯔ ꯔꯣꯁꯇꯒꯤꯁꯨ ꯂꯩ, ꯑꯗꯒꯤ ꯇ꯭ꯔꯦꯂꯔ ꯔꯣꯁꯇꯒꯤ ꯂꯩ, ꯑꯗꯒꯤ ꯔꯣꯁ ꯁꯦꯜ ꯑꯣꯟꯂꯥꯏꯟ, ꯑꯐꯥꯎ ꯑꯐꯥꯎꯕ ꯔꯣꯁ ꯌꯣꯟꯕ ꯋꯦꯕꯁꯥꯏꯠ ꯑꯣꯁꯇ꯭ꯔꯦꯂꯤꯌꯥꯒꯤ ꯃꯌꯥꯝ ꯑꯃ ꯂꯩ ꯍꯥꯏꯇꯥꯔꯦꯀꯣ꯫ ꯑꯗꯣ ꯃꯣꯏꯁꯤꯡꯗꯒꯤ ꯑꯗꯨꯝ ꯐꯖꯕ ꯌꯥꯎꯔꯝꯃꯗꯤ ꯑꯗꯨꯝ ꯑꯩꯈꯣꯏ ꯑꯗꯨꯝ ꯑꯣꯔꯗꯔ ꯇꯧꯔꯒ ꯑꯗꯨꯗꯒꯤ ꯂꯩꯕ ꯉꯥꯛꯇꯅꯤ꯫ ꯑꯗꯒꯤ ꯑꯩ ꯔꯣꯁ ꯀꯩꯅꯣꯁꯤꯡꯁꯦ ꯊꯥꯕꯤꯔꯛꯄ ꯌꯥꯒꯗ꯭ꯔꯅ ꯍꯥꯏꯕꯗꯣ, ꯏꯟꯗꯤꯌꯥꯗ ꯑꯩ ꯊꯥꯕꯤꯔꯛꯄ ꯌꯥꯔꯣꯏ꯫ ꯀꯩꯒꯤꯅꯣ ꯍꯥꯏ ꯇꯥꯔꯗꯤ, ꯐꯣꯔꯃꯦꯂꯤꯇꯤꯁ ꯃꯌꯥꯝ ꯑꯃ ꯂꯩ, ꯄꯥꯝꯕꯤ ꯀꯩꯀꯩ ꯊꯥꯕꯒꯤꯀꯣ, ꯑꯊꯤꯡꯕ ꯃꯌꯥꯝ ꯑꯃꯁꯨ ꯂꯩ꯫ ꯑꯗꯒꯤ ꯑꯗꯨꯒꯤ ꯁ꯭ꯄꯦꯁꯦꯜ ꯄꯔꯃꯤꯠ ꯂꯧꯕ ꯗꯔꯀꯥꯔ ꯇꯥꯏ꯫ ꯑꯗꯒꯤ ꯑꯩꯗꯤ ꯕꯤꯖꯤꯅꯦꯁ ꯑꯣꯏꯅ, ꯅꯔꯁꯔꯤ ꯑꯣꯏꯅ ꯊꯥꯗꯣꯛ ꯊꯥꯖꯤꯟ ꯇꯧꯅꯕ ꯂꯩꯕꯁꯨ ꯅꯠꯇꯕꯅꯤꯅꯀꯣ, ꯑꯗꯨꯒꯨꯝꯕꯗꯣ ꯌꯥꯗꯦ ꯍꯥꯏꯇꯥꯔꯦꯀꯣ, ꯊꯥꯗꯣꯛ ꯊꯥꯖꯤꯟꯁꯦ꯫ ꯑꯗꯨꯏꯗꯨꯅ ꯑꯩ ꯀꯩꯅꯣ ꯇꯧꯗꯕꯅꯤ, ꯊꯥꯕꯁꯤ ꯉꯝꯖꯗꯕꯅꯤ, ꯄꯤꯕ ꯉꯝꯖꯗꯕꯅꯤ ꯍꯥꯏꯇꯥꯔꯦꯀꯣ, ꯃꯌꯥꯝ ꯑꯄꯥꯝꯕꯁꯤꯡꯗ꯫ ꯑꯗꯣ ꯋꯥꯔꯧꯕꯤꯔꯣꯏꯅ ꯈꯜꯂꯦ꯫ ꯑꯗꯒꯤ ꯑꯁꯇ꯭ꯔꯦꯂꯤꯌꯥꯒꯤ ꯑꯩꯈꯣꯏꯒꯤ ꯕꯣꯔꯗꯔ ꯁꯦꯀ꯭ꯌꯨꯔꯤꯇꯤꯁꯦ ꯑꯁꯨꯛꯀꯤ ꯃꯇꯤꯛ ꯁ꯭ꯇ꯭ꯔꯤꯛ ꯑꯣꯏ꯫ ꯑꯗꯒꯤ ꯄꯨꯁꯜꯂꯛꯄꯁꯨ ꯌꯥꯗꯦ, ꯄꯥꯝꯕꯤ, ꯑꯗꯒꯤ ꯑꯍꯤꯡꯕ ꯄꯣꯠ ꯆꯩ, ꯀꯩꯅꯣꯁꯤꯡꯁꯦ, ꯑꯇꯦꯛ ꯑꯅꯧ ꯀꯩꯝꯇ ꯄꯨꯊꯣꯛ ꯄꯨꯁꯤꯟ ꯌꯥꯗꯦ ꯍꯥꯏꯇꯥꯔꯦꯀꯣ, ꯁꯤꯒꯤ ꯀꯟꯇ꯭ꯔꯤꯁꯤꯗ꯫ ꯑꯗꯨꯒ ꯑꯁꯇ꯭ꯔꯦꯂꯤꯌꯥꯗ ꯑꯩꯈꯣꯏ ꯂꯩꯕ ꯃꯅꯤꯄꯨꯔꯗꯒꯤ ꯂꯩꯕ ꯃꯤꯁꯤꯡꯗꯤ ꯈꯪꯕꯤꯔꯝꯒꯅꯤꯅ ꯈꯜꯂꯦ, ꯑꯁꯇ꯭ꯔꯦꯂꯤꯌꯥꯗ ꯍꯧꯖꯤꯛ ꯍꯧꯖꯤꯛ ꯂꯩꯔꯤꯕꯁꯤꯡꯗꯤ ꯀꯌꯥꯃꯨꯛ ꯌꯥꯝꯅ ꯕꯣꯔꯗꯔ ꯁꯦꯀ꯭ꯌꯨꯔꯤꯇꯤꯗ ꯊꯤꯡꯕ ꯂꯩꯒꯦꯁꯦ꯫ ꯑꯗꯒꯤ ꯆꯥꯅ ꯊꯛꯅꯕ ꯄꯣꯔꯛꯄꯗꯁꯨꯀꯣ, ꯑꯩꯈꯣꯏꯒꯤꯗꯤ ꯁꯤꯗꯩꯗ ꯑꯊꯤꯡꯕ ꯃꯌꯥꯝ ꯑꯃ ꯂꯩ꯫ ꯑꯗꯣ ꯑꯩꯅ ꯁꯤꯗꯩꯗ ꯈꯔ ꯈꯛꯇꯅꯦ ꯍꯥꯏꯇꯥꯔꯦ ꯌꯥꯔꯤꯁꯦ, ꯄꯣꯔꯛꯄ ꯌꯥꯔꯤꯁꯦ꯫ ꯑꯗꯨꯁꯨ ꯀꯃꯔꯁꯤꯌꯦꯜꯂꯤ ꯄꯦꯛ ꯇꯧꯕ ꯉꯥꯔꯤ ꯉꯇꯥꯏ ꯄꯣꯔꯛꯄ ꯌꯥꯏ, ꯑꯗꯒꯤ ꯀꯩꯅꯣ, ꯑꯩꯈꯣꯏꯒꯤ ꯉꯥꯃꯨ ꯂꯩꯔꯧ ꯀꯩꯀꯩ ꯄꯣꯔꯛ ꯇꯥꯔꯁꯨ ꯀꯃꯔꯁꯤꯌꯦꯜꯂꯤ ꯄꯦꯛ ꯇꯧꯕ꯫ ꯑꯩꯅ ꯁꯤꯗꯩꯗ ꯑꯥꯗꯒꯤ ꯃꯅꯤꯄꯨꯔꯗꯒꯤ ꯄꯣꯔꯛꯑꯒ ꯆꯥꯔꯤꯁꯤꯡꯁꯦ ꯂꯣꯏꯅ ꯑꯌꯥꯝꯕ ꯀꯃꯔꯁꯤꯌꯦꯜꯂꯤ ꯄꯦꯛ ꯇꯧꯔꯒ ꯄꯤꯔꯛꯄ ꯉꯥꯛꯇꯅꯤ꯫ ꯑꯗꯨꯁꯨ ꯑꯇꯦꯛ ꯑꯅꯧꯗꯤ ꯍꯥꯄꯛꯄ ꯌꯥꯗꯦ꯫ ꯑꯗꯨꯏ ꯃꯌꯥꯝ ꯃꯔꯛꯇꯨꯗ ꯑꯃꯨꯛꯁꯨ, ꯂꯥꯏꯛ, ꯌꯣꯡꯆꯥꯛ ꯑꯇꯦꯛꯄꯒꯨꯝꯕ, ꯑꯗꯒꯤ ꯂꯩꯗꯅꯀꯣ, ꯑꯗꯨꯒꯨꯝꯕꯁꯦ ꯀꯩꯝꯇ ꯌꯥꯎꯔꯛꯄ ꯌꯥꯗꯦ꯫ ꯑꯁꯨꯛꯀꯤ ꯃꯇꯤꯛ ꯔꯨꯜ ꯑꯦꯟ ꯔꯦꯒꯨꯂꯦꯁꯟꯁꯦ ꯌꯥꯝꯈ꯭ꯔꯦ ꯍꯥꯏꯇꯥꯔꯦ, ꯑꯁꯇ꯭ꯔꯦꯂꯤꯌꯟ ꯕꯣꯔꯗꯔ ꯁꯦꯀ꯭ꯌꯨꯔꯤꯇꯤꯒꯤꯁꯦ꯫ ꯑꯗꯨꯅꯤ, ꯑꯗꯒꯤ ꯂꯩ ꯁꯥꯠꯂꯤꯕ ꯂꯩꯁꯤꯡꯁꯦ ꯄꯪꯁꯥꯠꯇ ꯁꯥꯠꯆꯜꯂꯛꯇꯅꯀꯣ, ꯁꯥꯠꯄ ꯍꯧꯈ꯭ꯔꯗꯤ ꯄꯪꯁꯥꯠꯇ ꯁꯥꯠꯆꯜꯂꯛꯇꯅ ꯑꯩꯅ ꯚꯤꯗꯤꯑꯣ ꯅꯝꯕ ꯉꯝꯍꯧꯗꯕꯁꯨ ꯃꯌꯥꯝ ꯑꯃ ꯌꯥꯎꯋꯦ ꯍꯥꯏꯇꯥꯔꯦ꯫ ꯑꯩꯅ ꯁꯪꯗ꯭ꯔꯤꯉꯩꯗ ꯁꯥꯠꯂꯒ ꯂꯣꯏꯁꯤꯟꯈꯤꯕꯅ ꯍꯥꯟꯈꯤꯗꯅꯀꯣ, ꯊꯨꯅ ꯁꯥꯠꯂꯒ ꯊꯨꯅ ꯂꯣꯏꯁꯤꯟꯕ ꯂꯩ ꯀꯥꯡꯕꯨ ꯑꯃꯁꯨ ꯂꯩꯌꯦꯕ ꯃꯣꯏꯁꯤꯡꯁꯦ꯫ ꯑꯗ ꯍꯟꯗꯛꯇꯤ ꯅꯣꯡꯁꯨ ꯆꯨꯏ ꯍꯥꯏꯇꯥꯔꯦ ꯁꯤꯗꯩꯗ, ꯁ꯭ꯄ꯭ꯔꯤꯡꯁꯦ, ꯑꯗꯒꯤ ꯅꯣꯡꯅ ꯈꯥꯝꯗꯦꯛ ꯈꯥꯝꯗꯦꯛꯇꯅ ꯃꯥꯡꯍꯟꯕ ꯂꯩ ꯃꯌꯥꯝ ꯑꯃꯁꯨ ꯌꯥꯎꯈ꯭ꯔꯦ ꯍꯟꯗꯛꯁꯤꯗ꯫ ꯑꯗꯨ ꯐꯖꯕꯗꯤ ꯂꯣꯏꯔꯦ꯫ ꯑꯗꯒꯤ ꯂꯩ ꯃꯆꯥ ꯃꯁꯨ ꯁꯨꯃꯥꯏꯅ ꯁꯥꯠꯂꯤꯕꯁꯤꯡꯁꯤꯒꯤ ꯐꯖꯕꯁꯨ ꯃꯈꯜ ꯑꯃꯅꯤ꯫ ꯑꯩꯅ ꯑꯇꯣꯞꯄ ꯚꯤꯗꯤꯑꯣꯁꯤꯡꯗꯁꯨ ꯍꯥꯏꯈꯤꯕꯗꯣ, ꯑꯩ ꯂꯩ ꯃꯆꯥ ꯑꯄꯤꯛꯄ ꯁꯤꯒꯨꯝꯕ ꯃꯆꯥ ꯃꯁꯨꯁꯤꯡꯁꯦ ꯌꯥꯝ ꯄꯥꯝꯖꯩ꯫ ꯃꯆꯤ ꯃꯆꯤꯗ ꯑꯩꯈꯣꯏꯒꯤ ꯅꯥꯀꯟ ꯅꯥꯀꯟꯗ ꯁꯣꯟꯗ ꯁꯣꯟꯗꯗꯅ ꯁꯥꯠꯄꯁꯤꯡꯁꯦ꯫ ꯁꯤꯅ ꯖꯦꯔꯦꯅꯤꯌꯝꯅꯤ꯫ ꯖꯦꯔꯦꯅꯤꯌꯝꯁꯤꯗꯤ ꯁꯥꯠꯄ ꯍꯧꯔꯛꯄꯗ ꯉꯥꯏꯔꯤ ꯍꯧꯖꯤꯛꯇ꯫ ꯑꯗꯨꯒ ꯁꯥꯠꯄꯗꯤ ꯌꯥꯝ ꯀꯨꯏꯅ ꯁꯥꯠꯂꯦ ꯍꯥꯏꯇꯥꯔꯦ꯫ ꯍꯌꯦꯡ ꯑꯣꯇꯝ ꯐꯥꯎꯕ ꯑꯗꯨꯝ ꯁꯥꯠꯇꯣꯏꯅꯦ ꯃꯥꯁꯦ꯫ ꯑꯗꯒꯤ ꯁꯤꯅ ꯑꯩꯁꯦ ꯃꯅꯤꯡꯗ ꯑꯃꯨꯛ ꯆꯪꯉꯛꯑꯦ꯫ ꯍꯧꯖꯤꯛꯇꯤ ꯁꯤꯒꯤ ꯁ꯭ꯅꯣꯕꯣꯜ ꯐ꯭ꯂꯥꯋꯔꯁꯦ ꯁꯥꯠꯄ ꯂꯣꯏꯈ꯭ꯔꯦ꯫ ꯁꯤꯁꯦ ꯁꯥꯠꯂꯤꯉꯩꯗ ꯅꯝꯍꯧꯕ ꯚꯤꯗꯤꯑꯣꯅꯤ꯫ ꯌꯦꯡꯉꯨ ꯇꯨ, ꯐꯖꯗ꯭ꯔꯥ? ꯉꯧꯔꯣꯛ ꯉꯧꯔꯛꯄ ꯃꯇꯝꯗꯣ, ꯑꯗꯨꯗ ꯀꯦꯜꯂꯝꯗꯥꯏꯒꯤ ꯃꯇꯝꯗꯣ, ꯑꯗꯨꯗ ꯅꯝꯍꯧꯕ ꯚꯤꯗꯤꯑꯣꯅꯤ ꯁꯤꯁꯦ꯫ ꯑꯗꯒꯤ ꯑꯥꯗ ꯀꯣꯏꯆꯦꯟ ꯆꯦꯜꯂꯤꯕ ꯅꯨꯄꯥꯁꯦ, ꯇꯨ, ꯖꯁ꯭ꯋꯥꯁꯦ, ꯃꯈꯣꯡ ꯃꯈꯨꯠꯀ ꯄꯨꯡꯃꯣꯠ ꯃꯣꯠꯂ ꯂꯣꯏ ꯆꯪꯉꯛꯇꯣꯏꯅꯤ ꯍꯣꯔꯦꯟ꯫ ꯑꯗꯒꯤ ꯀꯩꯅꯣꯁꯦ, ꯁꯤꯗ ꯄꯤꯡꯛ ꯃꯆꯨ ꯑꯃ ꯁꯥꯠꯂꯤꯁꯦ, ꯁꯤꯗꯩꯗ ꯁ꯭ꯅꯣꯕꯣꯜ ꯃꯅꯥꯛꯇ꯫ ꯑꯁꯤꯁꯦ ꯀꯩꯅꯣꯅꯤ, ꯋꯥꯏꯒꯦꯂꯥꯅꯤ꯫ ꯋꯥꯏꯒꯦꯂꯥꯁꯦ ꯃꯥꯁꯨ ꯁ꯭ꯄ꯭ꯔꯤꯡꯗꯗꯪ ꯁꯥꯠꯄ ꯂꯩꯅꯦ ꯍꯥꯏꯇꯥꯔꯦ꯫ ꯑꯗꯣ ꯐꯖꯕꯗꯤ ꯂꯣꯏꯔꯦ꯫ ꯌꯦꯡꯉꯣ, ꯃꯆꯨꯁꯦ ꯈꯨꯐꯖ ꯑꯃ ꯇꯧꯗ꯭ꯔꯥ? ꯑꯗꯨꯒ ꯃꯁꯥꯁꯦ ꯄꯨꯝꯕ ꯍꯦꯛꯇ ꯊꯦꯛꯊꯔꯒ, ꯊꯦꯛꯊ ꯊꯦꯛꯊꯗꯅ ꯃꯥꯁꯦ ꯌꯣꯝꯁꯤꯜꯂꯒ ꯁꯥꯠꯇꯣꯏꯅꯦ꯫ ꯑꯗꯒꯤ ꯁꯤꯁꯤꯅ, ꯁꯤꯁꯨ ꯗ꯭ꯋꯥꯔꯐ ꯂꯩꯂꯥꯛꯅꯦ, ꯉꯍꯥꯟ ꯑꯩꯅ ꯎꯍꯟꯈꯤꯕꯗꯣ, ꯑꯗꯨꯒꯨꯝꯕꯒꯤ ꯀꯥꯡꯕꯨꯅꯦ꯫ ꯑꯗꯨꯒ ꯃꯈꯜꯗꯤ ꯃꯥꯟꯅꯗꯕ ꯍꯥꯏꯇꯥꯔꯦꯀꯣ꯫ ꯁꯤꯁꯨ ꯃꯅꯝ ꯌꯥꯝ ꯅꯨꯡꯁꯤ, ꯄꯤꯛꯆꯕꯩ ꯋꯥꯗꯅꯦ, ꯃꯅꯝꯗꯤ ꯂꯣꯏꯔꯦ꯫ ꯐꯖꯗ꯭ꯔꯥ? ꯄꯤꯡꯛ ꯃꯆꯨꯁꯤꯒ ꯁ꯭ꯅꯣꯕꯣꯜꯁꯤꯒ ꯄꯥꯟꯅꯕꯁꯦ ꯌꯦꯡꯉꯨ ꯇꯨ ꯁꯤꯗ꯫ ꯑꯗꯒꯤ ꯅꯣꯡꯁꯨ ꯆꯨꯔꯛꯇꯣꯔꯦ, ꯄꯨꯡꯃꯝ ꯃꯝꯁꯤꯜꯂꯛꯑꯦ ꯌꯦꯡꯉꯣ ꯑꯊꯨꯕ ꯃꯇꯝꯗ꯫ ꯑꯗꯒꯤ ꯁꯤꯅ ꯑꯥꯏꯔꯤꯁꯅꯦ꯫ ꯑꯗ ꯑꯥꯏꯔꯤꯁꯇ ꯃꯈꯟ ꯃꯈꯟ ꯃꯆꯨ ꯃꯆꯨ ꯍꯧꯋꯦ ꯑꯩꯒꯤ ꯁꯤꯗꯩꯗ ꯃꯆꯤ ꯃꯆꯤꯗ꯫ ꯁꯤꯒꯤ ꯃꯆꯨꯁꯦ ꯌꯥꯝ ꯅꯧꯕ ꯀꯩꯅꯣꯅꯦ, ꯅꯧ ꯅꯧ ꯂꯥꯎꯋꯦ ꯃꯥꯏ ꯃꯆꯨꯁꯦ꯫ ꯀꯩ ꯍꯥꯏꯗꯣꯏꯅꯣ ꯈꯪꯗꯦ, ꯆꯟꯗꯣꯟ ꯃꯆꯨꯗꯒꯤꯁꯨ ꯈꯤꯇꯪꯗꯤ ꯌꯥꯛꯁꯜꯂꯤ꯫ ꯑꯩꯈꯣꯏꯒꯤ ꯆꯟꯗꯣꯟ ꯑꯉꯧꯕꯗꯣ, ꯑꯗꯨꯏ ꯃꯆꯨꯗꯩꯗꯤ ꯈꯤꯇꯪꯗꯤ ꯌꯥꯛꯁꯜꯂꯤ꯫ ꯑꯗꯨꯒ ꯌꯥꯝ ꯐꯖꯩ꯫ ꯁꯤꯅ ꯂꯦꯗꯤ ꯑꯣꯐ ꯁꯦꯂꯣꯠꯅꯤ, ꯑꯩꯅ ꯇꯣꯏꯅ ꯎꯠꯄ ꯗꯦꯕꯤꯗ ꯑꯣꯁꯇꯤꯟꯒꯤ꯫ ꯁꯤꯁꯨ ꯀ꯭ꯂꯥꯏꯝꯕꯤꯡ ꯔꯣꯁꯅꯤ꯫ ꯉꯁꯥꯏ ꯀ꯭ꯔꯥꯎꯟ ꯄ꯭ꯔꯤꯟꯁꯦꯁ ꯃꯥꯔꯒꯔꯤꯇꯥ ꯑꯩꯅ ꯑꯍꯥꯟꯕꯗ ꯎꯠꯈꯤꯕꯗꯣ, ꯑꯗꯨꯁꯨ ꯗꯦꯕꯤꯗ ꯑꯣꯁꯇꯤꯟꯒꯤ ꯔꯣꯁꯅꯤ꯫ ꯁꯤꯁꯨ ꯗꯦꯕꯤꯗ ꯑꯣꯁꯇꯤꯟꯒꯤ ꯔꯣꯁꯅꯤ, ꯑꯗꯨꯒ ꯚꯦꯔꯥꯏꯇꯤ ꯃꯥꯟꯅꯗꯕ ꯍꯥꯏꯇꯥꯔꯦꯀꯣ꯫ ꯁꯤꯅ ꯂꯦꯗꯤ ꯑꯣꯐ ꯁꯦꯂꯣꯠ ꯀꯧꯋꯦ ꯁꯤꯁꯦ꯫ ꯑꯩꯅ ꯍꯥꯟꯅ ꯍꯥꯏꯈꯤꯕꯗꯣ, ꯁꯤꯁꯦ ꯄꯥꯝꯕꯤ ꯑꯩꯈꯣꯏꯒꯤ ꯃꯔꯤ ꯆꯠꯍꯟꯗꯅ ꯁꯦꯝꯃꯁꯨ ꯌꯥꯏ, ꯃꯔꯤ ꯆꯠꯍꯜꯂꯁꯨ ꯌꯥꯏ꯫ ꯁꯤꯅ ꯋꯤꯁꯇꯦꯔꯤꯌꯥꯅꯦ꯫ ꯑꯗꯣ ꯋꯤꯁꯇꯦꯔꯤꯌꯥꯗ ꯑꯄꯤꯛꯄ ꯃꯈꯜꯒꯤ ꯋꯤꯁꯇꯦꯔꯤꯌꯥ꯫ ꯑꯗꯒꯤ ꯁꯤꯁꯤꯅ ꯖꯁ ꯖꯣꯏ ꯀꯧꯋꯦ, ꯍꯥꯏꯕ꯭ꯔꯤꯠ ꯇꯤ ꯔꯣꯁꯅꯦ꯫ ꯑꯗ ꯀꯛꯑꯒ ꯊꯝꯕ ꯌꯥꯝ ꯅꯨꯡꯉꯥꯏꯕ ꯔꯣꯁꯅꯦ ꯁꯤꯁꯦ꯫ ꯑꯗꯒꯤ ꯍꯟꯗꯛꯁꯦ ꯍꯪꯒꯥꯝꯁꯦ ꯃꯁꯥ ꯃꯎ ꯌꯥꯝ ꯐꯠꯈꯤꯗꯦ ꯍꯟꯗꯛꯀꯤ ꯏꯪꯊꯝꯊꯥꯗꯣ꯫ ꯑꯗꯣ ꯃꯄꯥꯟꯗꯤ ꯐꯖꯅ ꯁꯥꯠꯂꯦ꯫ ꯑꯩꯅ ꯃꯄꯥꯟꯁꯦ ꯁꯥꯠꯆꯔꯁꯅꯨꯅ ꯊꯝꯃꯕꯅꯦ, ꯑꯗꯨꯝ ꯀꯦꯜꯂꯒ ꯑꯃꯨꯛ ꯃꯊꯪ ꯆꯍꯤꯗ ꯑꯗꯨꯝ ꯃꯁꯥ ꯃꯊꯟꯇ ꯍꯧꯖꯔꯛꯅꯕ꯫ ꯁꯤꯁꯨ ꯑꯩꯅ ꯊꯥꯕ ꯑꯝꯇ ꯅꯠꯇꯦ, ꯃꯁꯥ ꯃꯊꯟꯇ ꯁꯦꯜꯐ ꯁꯤꯗꯦꯠ ꯑꯣꯏꯔꯒ ꯍꯧꯖꯔꯛꯄ ꯉꯥꯛꯇꯅꯦ꯫ ꯁꯤꯅ ꯁꯂꯥꯗ ꯒ꯭ꯔꯤꯟꯁꯤꯡꯅꯦ꯫ ꯁꯤꯁꯦ ꯍꯦꯛꯇ ꯌꯣꯝꯁꯤꯟꯅꯔꯒ ꯃꯀꯣꯛ ꯀꯥꯏꯅꯒ ꯌꯦꯡꯉꯣ, ꯀꯦꯔꯦꯛ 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 ꯍꯧꯔꯦ ꯌꯦꯡꯉꯣ꯫ ꯃꯔꯛꯁꯤꯗ ꯄꯥꯎꯈꯣꯟꯁꯨ ꯍꯧꯖꯤꯜꯂꯦ, ꯒ꯭ꯌꯥꯟ ꯃꯦꯟ ꯑꯃ ꯇꯥꯗꯦ ꯃꯣꯏ ꯃꯌꯥꯝꯁꯤꯡ ꯑꯗꯣ꯫ ꯑꯗ ꯌꯨꯝꯗ ꯁꯨꯃꯥꯏꯅ ꯑꯩꯈꯣꯏꯒꯤ ꯁꯂꯥꯗ ꯒ꯭ꯔꯤꯟ ꯈꯔ ꯊꯥꯖꯤꯟꯕ, ꯑꯗꯒꯤ ꯃꯔꯣꯏ ꯃꯄꯥꯡ ꯈꯔ ꯃꯆꯤ ꯃꯆꯤꯗ ꯈꯔ ꯈꯔ ꯊꯥꯖꯤꯟꯕ, ꯑꯁꯤ ꯌꯥꯝ ꯀꯥꯟꯅꯖꯥꯠꯅꯤꯀꯣ꯫ ꯑꯩꯈꯣꯏ ꯏꯃꯥꯔꯖꯦꯟꯁꯤꯗ ꯑꯩꯈꯣꯏꯒꯤ ꯂꯩꯕ, ꯑꯩꯈꯣꯏꯒꯤ ꯐꯔꯛ ꯇꯥꯕ, ꯆꯠꯄ ꯃꯇꯝ ꯐꯔꯛ ꯇꯥꯕ ꯂꯩꯗꯥꯏ, ꯑꯗꯨꯒꯨꯝꯕꯗꯨꯗꯀꯣ, ꯑꯩꯈꯣꯏꯒꯤ ꯁꯂꯥꯗ ꯁꯦꯝꯅꯤꯡꯉꯛꯄ, ꯑꯃ ꯑꯃ ꯇꯧꯅꯤꯡꯉꯛꯄ ꯃꯇꯝꯗꯣ, ꯑꯗ ꯕꯨꯛ ꯕꯨꯛ ꯑꯗꯨꯝ ꯐꯨꯛꯇꯠꯂꯒ ꯑꯗꯨꯝ ꯁꯤ ꯑꯗꯨꯝ ꯁꯦꯝ ꯌꯥꯔꯦ ꯑꯗꯨꯝ꯫ ꯑꯩꯅ, ꯑꯗꯒꯤ ꯁꯤꯅ ꯁ꯭ꯅꯣꯕꯣꯜ ꯐ꯭ꯂꯥꯋꯔꯅꯤ, ꯑꯩꯒꯤ ꯃꯄꯥꯟꯗ ꯍꯧꯕ ꯀꯩꯅꯣꯗꯣ, ꯁ꯭ꯅꯣꯕꯣꯜꯗꯣ꯫ ꯐꯖꯗ꯭ꯔꯥ? ꯑꯗꯒꯤ ꯁꯤꯅ ꯑꯩꯁꯦ ꯑꯌꯨꯛꯀꯤ ꯀꯣꯕꯤ ꯁꯥꯛ ꯇꯧꯒꯦꯅ ꯇꯧꯕꯅꯦ꯫ ꯁꯤꯁꯦ ꯀꯩꯅꯣ, ꯖꯤꯔꯥ ꯈꯔ ꯍꯥꯞꯆꯤꯜꯂꯦ, ꯑꯗꯒꯤ ꯃꯦꯊꯤ ꯃꯔꯨ ꯈꯔ ꯍꯥꯞꯆꯤꯜꯂꯦ, ꯑꯗꯨꯒ ꯃꯁꯇꯔꯠ ꯑꯣꯏꯜꯗ ꯉꯧꯔꯤꯅꯦ, ꯑꯗꯒꯤ ꯇꯤꯜꯍꯧ ꯃꯔꯨ ꯑꯆꯧꯕ ꯑꯃ ꯁ꯭ꯂꯥꯏꯁ ꯇꯧꯔꯒ ꯍꯥꯞꯆꯤꯜꯂꯦ꯫ ꯑꯗꯨꯒ ꯀꯥꯕꯛ ꯀꯥꯕꯛ ꯁ꯭ꯂꯥꯏꯠꯂꯤ ꯃꯇꯥꯏ ꯃꯇꯥꯏꯁꯦ ꯈꯤꯇꯪ ꯕ꯭ꯔꯥꯎꯟ ꯑꯣꯏꯔꯛꯇ꯭ꯔꯤ ꯐꯥꯎꯕ ꯈꯔ ꯒꯣꯔꯣ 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 ꯉꯧꯕꯤꯔꯅꯤ꯫ ꯑꯗꯒꯤ ꯖꯤꯟꯖꯔ ꯒꯥꯔꯂꯤꯛ ꯄꯦꯁ, ꯀꯩꯅꯣ, ꯇꯦꯕꯜ ꯁ꯭ꯄꯨꯟ ꯑꯃ ꯍꯥꯞꯄꯦ, ꯑꯗꯒꯤ ꯇꯣꯃꯦꯇꯣ ꯃꯤꯗꯤꯌꯝ ꯁꯥꯏꯖ ꯑꯅꯤꯈꯛ ꯈꯔ ꯍꯥꯞꯄꯦ ꯁꯣꯏꯔꯒ, ꯑꯗꯒꯤ ꯃꯔꯣꯏ ꯐꯗꯤꯒꯣꯝ ꯑꯁꯨꯕ ꯍꯥꯞꯄꯦ, ꯑꯗꯒꯤ ꯃꯆꯨ ꯍꯥꯞꯄꯦ, ꯑꯗꯒꯤ ꯃꯣꯔꯣꯛ ꯑꯁꯨꯕ ꯍꯥꯞꯄꯦ, ꯑꯗꯒꯤ ꯀ꯭ꯔꯁ ꯕ꯭ꯂꯦꯛ ꯄꯦꯄꯔ ꯍꯥꯞꯄꯦ, ꯑꯗꯒꯤ ꯑꯩꯈꯣꯏ ꯃꯔꯨ ꯃꯔꯥꯡ ꯑꯁꯨꯕ ꯈꯔ ꯍꯥꯞꯄꯦ, ꯑꯗꯒꯤ ꯊꯨꯝ ꯍꯥꯞꯄꯦ꯫ ꯑꯗꯨꯒ ꯐꯖꯅ ꯑꯣꯠꯈꯥꯏꯕꯤꯔꯅꯤ꯫ ꯑꯗꯨꯒ ꯉꯥꯏꯍꯥꯛ ꯃꯤꯅꯤꯠ 1ꯃꯨꯛ ꯅꯩꯅꯗꯅ ꯈꯔ ꯉꯧꯕꯤꯔꯅꯤ꯫ ꯑꯗꯨ ꯁꯨꯃꯥꯏꯅ ꯉꯧꯔꯤꯉꯩꯁꯦ ꯃꯩꯁꯦ ꯈꯔ ꯂꯩꯊꯕꯤꯕ, ꯑꯗꯒꯤ ꯏꯁꯤꯡ ꯈꯤꯇꯪ ꯍꯥꯞꯄꯅꯤ, ꯑꯗꯨꯒ ꯃꯈꯨꯝ ꯈꯨꯝꯖꯤꯜꯂꯒ ꯇꯣꯃꯦꯇꯣꯗꯣ ꯑꯗꯨꯅ ꯈꯤꯇꯪ ꯃꯐꯣꯟ ꯇꯥꯔꯛꯇ꯭ꯔꯤ ꯐꯥꯎꯕ ꯃꯤꯅꯤꯠ 5ꯃꯨꯛ ꯃꯤꯗꯤꯌꯝ ꯂꯣ ꯐ꯭ꯂꯦꯝꯗ ꯊꯣꯡꯕꯤꯔꯅꯤ꯫ ꯑꯗꯨ ꯌꯦꯡꯉꯨ ꯇꯨ, ꯌꯥꯝ ꯊꯨꯅ ꯊꯣꯠꯂꯛꯄꯅꯦ, ꯌꯦꯡꯉꯨ ꯇꯨ ꯁꯤꯁꯦ꯫ ꯑꯗꯣ ꯃꯈꯨꯝ ꯍꯥꯡꯗꯣꯛꯑꯒ ꯑꯃꯨꯛ ꯐꯖꯅ ꯑꯣꯠꯈꯥꯏꯕꯤꯔꯅꯤ꯫ ꯑꯗꯨꯒ ꯀꯣꯕꯤ ꯊꯝꯆꯦꯠ ꯃꯥꯏꯅꯤꯀꯣ ꯁꯤꯁꯦ, ꯑꯩꯈꯣꯏ ꯀꯣꯕꯤ ꯂꯩ ꯍꯥꯏꯅꯕꯗꯣ, ꯑꯗꯨꯏꯗꯣ ꯃꯤꯗꯤꯌꯝ ꯁꯥꯏꯖ ꯑꯗꯨꯝ ꯀꯣꯕꯤ ꯂꯩꯗꯣ ꯑꯗꯨꯏꯗꯨꯃ ꯀꯛꯑꯒ ꯍꯥꯞꯆꯤꯟꯕꯤꯔꯦ꯫ ꯑꯗꯒꯤ ꯑꯂꯨ ꯃꯤꯗꯤꯌꯝ ꯁꯥꯏꯖ ꯑꯅꯤ ꯑꯃ ꯍꯥꯞꯄꯤꯔꯦ꯫ ꯑꯗꯨꯒ ꯐꯖꯅ ꯅꯝꯅꯕ ꯑꯣꯠꯈꯥꯏꯕꯤꯔꯅꯤ, ꯃꯅꯤꯡ ꯃꯃꯥꯡ ꯊꯨꯡꯅꯕ꯫ ꯑꯗꯨ ꯃꯇꯥꯡꯁꯤꯗ ꯑꯩ ꯏꯁꯤꯡ ꯑꯁꯥꯕ ꯈꯤꯇꯪ ꯍꯥꯞꯇꯣꯏꯅꯦ꯫ ꯀꯩꯒꯤꯅꯣ ꯍꯥꯏ ꯇꯥꯔꯗꯤ ꯈꯔ ꯆꯣꯠꯄ, ꯈꯔ ꯆꯣꯠꯂꯞ ꯇꯧꯕ, ꯑꯩꯈꯣꯏ ꯅꯞ ꯅꯞ ꯂꯥꯎꯕ ꯀꯣꯕꯤ ꯁꯥꯛꯇꯣ ꯑꯗꯨꯏꯗꯨꯅꯦ, ꯑꯗꯨꯏꯗꯨꯅ ꯑꯌꯥꯝꯕ ꯆꯥꯅꯩ ꯍꯥꯏꯇꯥꯔꯦꯀꯣ ꯑꯩꯈꯣꯏ ꯏꯃꯨꯡꯗ꯫ ꯀꯪꯅ ꯆꯥꯅꯤꯡꯉꯒꯗꯤ ꯑꯗꯨꯝ ꯏꯁꯤꯡꯗꯣ ꯍꯥꯞꯇ꯭ꯔꯁꯨ ꯌꯥꯔꯦ꯫ ꯑꯗꯨꯝ ꯃꯈꯨꯝ ꯈꯨꯝꯖꯤꯜꯂꯒ ꯉꯥꯏꯍꯥꯛ ꯑꯗꯨꯝ ꯊꯣꯡꯉꯒ ꯑꯗꯨꯝ ꯀꯥꯡꯍꯧꯒꯤ ꯑꯗꯨꯃꯥꯏꯅ ꯑꯗꯨꯝ ꯉꯧꯔꯒ ꯑꯗꯨꯝ ꯆꯥꯔꯁꯨ ꯌꯥꯏ꯫ ꯑꯗꯨ ꯁꯣꯝ ꯅꯥꯀꯟꯗ ꯁꯤꯒꯤ ꯅꯨꯄꯥꯁꯦ ꯌꯦꯡꯉꯨ, ꯑꯩꯈꯣꯏ ꯖꯁꯨꯋꯥꯁꯦ ꯌꯦꯡꯉꯨ, ꯋꯥꯔꯕꯅꯦ ꯃꯥ ꯀꯣꯏꯆꯦꯟ ꯆꯦꯟꯕꯅ ꯂꯥꯛꯅꯕꯗ ꯃꯥꯁꯦ ꯃꯁꯥꯁꯦ꯫ ꯃꯈꯣꯡ ꯃꯈꯨꯠꯀꯁꯦ ꯐꯖꯅ ꯇꯩꯊꯣꯛꯄꯤꯔꯒ ꯃꯥꯁꯦ ꯍꯧꯖꯤꯛ ꯄꯣꯊꯥꯔ ꯂꯩꯔꯕꯅꯦ ꯍꯧꯖꯤꯛ꯫ ꯑꯗꯩ ꯉꯥꯏꯍꯥꯛ ꯃꯤꯅꯤꯠ 5ꯃꯨꯛ ꯃꯈꯨꯝ ꯈꯨꯝꯃꯒ ꯊꯣꯡꯉ ꯃꯇꯨꯡꯗ ꯑꯩ ꯃꯈꯨꯝ ꯍꯥꯡꯗꯣꯛꯑꯒ ꯑꯩꯈꯣꯏꯒꯤ ꯐ꯭ꯔꯣꯖꯟ ꯒ꯭ꯔꯤꯟ ꯄꯤꯁꯁꯤꯡꯗꯣ ꯑꯗꯨꯏꯗꯣ ꯈꯔ ꯍꯥꯞꯆꯜꯂꯦ꯫ ꯑꯗꯣ ꯐ꯭ꯔꯦꯁ ꯒ꯭ꯔꯤꯟ ꯄꯤꯁꯇꯣ ꯑꯣꯏꯇꯥꯔꯗꯤ ꯉꯁꯥꯏ ꯑꯩꯈꯣꯏꯅ ꯀꯩꯅꯣ ꯍꯥꯞꯈꯤꯕꯗꯣ, ꯀꯣꯕꯤ ꯍꯥꯞꯄ ꯃꯇꯝꯗꯣ, ꯑꯗꯨꯋꯥꯏ ꯉꯧꯕ ꯃꯇꯝꯗꯣ ꯍꯥꯞꯆꯜꯂꯒ ꯑꯗꯨꯋꯥꯏ ꯃꯇꯝꯗꯨꯗ ꯑꯗꯨꯝ ꯄꯨꯂꯞ ꯍꯥꯞꯆꯤꯟꯕꯤꯔꯁꯨ ꯌꯥꯏ ꯀꯣꯕꯤꯒ꯫ ꯑꯗꯒꯤ ꯃꯈꯨꯝ ꯈꯨꯝꯖꯤꯜꯂꯒ ꯑꯂꯨ, ꯀꯩꯅꯣꯁꯦ, ꯑꯂꯨꯒ ꯀꯣꯕꯤꯒꯁꯦ ꯈꯤꯇꯪ ꯊꯣꯠꯊꯔꯛꯇ꯭ꯔꯤ ꯐꯥꯎꯕ ꯊꯣꯡꯕꯤꯔꯅꯤ꯫ ꯑꯗꯨꯒ ꯃꯔꯛ ꯃꯔꯛꯇ ꯃꯈꯨꯝ ꯍꯥꯡꯗꯣꯛꯑꯒ ꯁꯨꯃꯥꯏꯅ ꯈꯔ ꯈꯔ ꯑꯣꯠꯄꯤꯕ꯫ ꯌꯥꯝ ꯊꯨꯅ ꯊꯣꯡꯕ ꯌꯥꯕ ꯏꯟꯁꯥꯡꯅꯤ, ꯑꯗꯨꯒ ꯍꯥꯎꯁꯨ ꯍꯥꯎꯕ ꯍꯥꯏꯇꯥꯔꯦꯀꯣ꯫ ꯑꯂꯨꯁꯨ ꯃꯨꯜꯂꯦ ꯃꯇꯥꯡꯁꯤꯗ, ꯑꯗꯒꯤ ꯐꯗꯤꯒꯣꯝ ꯑꯁꯣꯏꯕ ꯈꯔ ꯆꯥꯏꯁꯤꯟꯕꯤꯔꯅꯤ ꯐꯖꯅ꯫ ꯑꯗꯨꯒ ꯉꯥꯏꯍꯥꯛ ꯊꯣꯡꯅꯤꯡꯉꯒꯅ ꯉꯥꯏꯍꯥꯛ ꯊꯣꯡꯉꯦ ꯑꯣꯠꯈꯥꯏꯔꯒ, ꯑꯗꯨꯒ ꯁꯤ ꯃꯇꯥꯡꯁꯤꯗ ꯑꯗꯨꯝ ꯁ꯭ꯇ꯭ꯔꯦꯠ ꯑꯗꯨꯝ ꯂꯧꯊꯔꯒ ꯑꯗꯨꯝ ꯆꯥꯔꯁꯨ ꯌꯥꯏ꯫ ꯑꯗꯣ ꯑꯩꯗꯤ ꯐꯗꯤꯒꯣꯝꯁꯦ ꯍꯥꯞꯄ ꯃꯇꯨꯡꯗ ꯑꯣꯠꯈꯥꯏꯔꯒ ꯃꯤꯅꯤꯠ 1ꯃꯨꯛ ꯑꯃꯨꯛ ꯆꯣꯟꯊꯅ ꯊꯣꯡꯉꯦ꯫ ꯃꯇꯥꯡꯁꯤꯗ ꯑꯗꯨꯝ ꯂꯣꯏꯔꯦ꯫ ꯃꯌꯥꯝꯒꯤ ꯑꯄꯥꯝ ꯑꯄꯥꯝꯕꯒꯤ ꯃꯇꯨꯡ ꯏꯟꯅ ꯊꯣꯡꯅꯤꯡꯕ ꯃꯑꯣꯡꯗ ꯊꯣꯡꯕ ꯌꯥꯏ ꯍꯥꯏꯇꯥꯔꯦꯀꯣ ꯀꯣꯕꯤ ꯁꯥꯛꯁꯦ꯫ ꯑꯗꯒꯤ ꯑꯩꯁꯦ ꯁꯪꯒꯣꯝ ꯈꯤꯇꯪ ꯁꯥꯍꯜꯂꯝꯃꯤꯅꯦ ꯀꯣꯐꯤ ꯁꯦꯝꯒꯦꯅ꯫ ꯑꯗꯒꯤ ꯃꯄꯥꯅ ꯑꯩꯈꯣꯏꯒꯤ ꯀꯩꯅꯣꯗꯣ, ꯑꯩꯈꯣꯏ ꯏꯟꯗꯤꯌꯥꯟ ꯁ꯭ꯇꯣꯔꯗ ꯌꯣꯟꯕ ꯀꯩꯅꯣꯗꯣ, ꯑꯂꯨ ꯄꯔꯥꯊꯥꯗꯣ, ꯑꯗꯨꯏꯗꯣ ꯂꯩꯔꯛꯑꯦ꯫ ꯑꯩꯈꯣꯏ ꯁꯨꯃꯥꯏꯅꯗꯤ ꯇꯣꯏꯅ ꯂꯩꯔꯒ ꯆꯥꯕ, ꯔꯦꯗꯤꯃꯦꯗ ꯆꯥꯕꯁꯤꯡ ꯅꯠꯇꯦ꯫ ꯑꯗꯨ ꯑꯣꯏꯇꯥꯔꯁꯨ ꯌꯦꯡꯁꯦꯅ ꯂꯩꯔꯛꯄꯅꯦ꯫ ꯐ꯭ꯔꯦꯁ ꯁꯦꯝꯃꯒ ꯀꯩꯅꯣ, ꯆꯥꯕꯗꯤ ꯑꯗꯨꯝ ꯌꯥꯏꯀꯣ ꯁꯤꯁꯦ꯫ ꯑꯗꯨ ꯑꯣꯏꯇꯥꯔꯁꯨ ꯐ꯭ꯔꯦꯁ ꯑꯩꯈꯣꯏꯒꯤ ꯄꯔꯥꯊꯥ ꯁꯦꯝꯃꯒ ꯆꯥꯕꯗꯨꯅ ꯍꯦꯟꯅ ꯍꯥꯎꯋꯦ꯫ ꯑꯗꯒꯤ ꯁꯤꯅ ꯀꯣꯐꯤ ꯈꯔ ꯍꯥꯞꯄꯦ, ꯑꯗꯒꯤ ꯆꯤꯅꯤ ꯈꯔ ꯍꯥꯞꯄꯦ, ꯑꯗꯨꯏꯗꯨꯒ ꯏꯁꯤꯡ ꯇꯤꯁ꯭ꯄꯨꯟ 1 ꯃꯈꯥꯏꯃꯨꯛ ꯍꯥꯞꯄꯦ꯫ ꯑꯗꯨꯗꯨꯒ ꯀꯗꯛ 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 ꯑꯣꯠꯈꯥꯏꯒꯤ ꯌꯥꯝ ꯂꯥꯏꯅ ꯁꯦꯝꯕ ꯌꯥꯕ ꯀꯣꯐꯤꯅꯦ ꯍꯥꯏꯇꯥꯔꯦ꯫ ꯀꯣꯐꯤ ꯃꯁꯤꯟꯒ ꯗꯔꯀꯥꯔ ꯂꯩꯕ ꯖꯥꯠ ꯅꯠꯇꯦ꯫ ꯑꯗꯨꯒ ꯁꯪꯒꯣꯝ ꯑꯁꯧꯕꯗꯣ ꯑꯗꯨꯏꯗꯣ ꯈꯔ ꯍꯩꯖꯤꯟꯕꯤꯔꯦ꯫ ꯑꯗꯨꯒ ꯑꯣꯠꯈꯥꯏꯔꯒ ꯂꯣꯏꯔꯦ꯫ ꯏꯆꯝ ꯆꯝꯕ ꯀꯣꯐꯤꯅꯤ, ꯌꯥꯝꯅ ꯑꯗꯨ ꯑꯗꯥ ꯇꯧꯕ ꯀꯣꯐꯤ ꯅꯠꯇꯦ꯫ ꯑꯩ ꯏꯊꯟꯗꯅꯤ ꯀꯣꯐꯤ ꯊꯛꯏꯁꯤꯁꯨ ꯑꯩꯈꯣꯏ ꯏꯃꯨꯡꯗ꯫ ꯑꯗꯒꯤ ꯀꯣꯕꯤ ꯁꯥꯛꯇꯣ ꯈꯔ ꯍꯥꯞꯆꯜꯂꯦ, ꯑꯗꯨꯒ ꯄꯔꯥꯊꯥꯁꯦ ꯌꯦꯡꯉꯣ, ꯈꯨꯄꯤꯛ ꯑꯃ ꯇꯧꯗ꯭ꯔꯦ ꯌꯦꯡꯉꯣ꯫ ꯑꯗꯨ ꯑꯣꯏꯇꯥꯔꯁꯨ ꯑꯩꯒꯤ ꯑꯣꯏꯅꯗꯤ ꯁꯤ ꯆꯞ ꯆꯥꯔꯦ, ꯁꯤꯒꯤ ꯀꯩꯅꯣ ꯕ꯭ꯔꯦꯛꯐꯥꯁꯀꯤ ꯄꯔꯥꯊꯥ ꯁꯥꯏꯖꯁꯦ꯫ ꯁꯤꯅꯤ ꯉꯁꯤꯒꯤ ꯑꯩꯒꯤ ꯕ꯭ꯔꯦꯛꯐꯥꯁ꯫ ꯑꯗꯨ ꯃꯇꯥꯡꯁꯤꯗ ꯃꯌꯥꯝꯗꯒꯤ ꯀꯥꯏꯅꯅꯕ ꯌꯥꯊꯪ ꯅꯤꯖꯔꯤ꯫ ꯃꯌꯥꯝꯁꯨ ꯇꯦꯛꯇ ꯀꯥꯏꯗꯅ ꯅꯨꯡꯉꯥꯏ ꯌꯥꯏꯐꯅ ꯂꯩꯕ ꯑꯣꯏꯕꯤꯌꯨ ꯍꯥꯏꯅ ꯇꯥꯏꯕꯪ ꯃꯄꯨꯗ ꯅꯤꯖꯔꯤ꯫